brother ꯁꯤ ꯎꯒꯨꯝ ꯇꯧ ꯀꯩ ꯌꯦꯡꯃꯥꯏꯅꯣ brother ꯑꯩ ꯏꯆꯥꯅꯨꯄꯤꯒꯤ ꯄꯣꯟꯕꯣꯠ ꯈꯔ ꯌꯦꯡꯒꯦꯗꯧꯅꯦ ꯐ꯭ꯔꯤꯖꯀꯨꯝꯕ ꯋꯥꯁꯤꯡ ꯃꯦꯆꯤꯟꯒꯨꯝꯕ ꯑꯗꯨꯗꯤ ꯁꯣꯝꯗ ꯌꯦꯡꯁꯤ ꯂꯥꯛꯑꯣ ꯑꯩ ꯍꯥꯏꯖꯔꯒꯦꯀꯣ ꯍꯧꯖꯤꯛ ꯃꯦꯖꯣ ꯍꯣꯞꯇꯅꯦ ꯋꯦꯗꯤꯡ ꯁꯤꯖꯟ ꯌꯥꯝ ꯑꯣꯐꯔ ꯂꯩꯀꯣ ꯁꯤꯗ ꯂꯩꯕ ꯐ꯭ꯔꯟ ꯂꯣꯗꯦꯠꯁꯦ ꯑꯁꯤꯁꯨ 45%ꯗꯅꯦ ꯗꯤꯁꯀꯥꯎꯟ ꯑꯗꯨꯝ ꯌꯥꯗꯣꯏꯅꯤꯀꯣ ꯑꯗꯨꯒ ꯁꯤ ꯋꯥꯁꯤꯡ ꯃꯦꯆꯤꯟꯗ ꯑꯣꯏꯔꯒꯁꯨ 7 kgꯗꯒꯤ ꯍꯧꯔꯒ ꯑꯕꯞ ꯂꯣꯏ ꯂꯩꯗꯣꯏꯅꯤꯀꯣ ꯁꯤꯁꯨ ꯑꯗꯨꯝ ꯂꯨꯄꯥ 8,000ꯗꯒꯤ ꯍꯧꯔꯒ ꯂꯣꯏ ꯌꯥꯅꯤꯀꯣ ꯕ꯭ꯔ ꯑꯗꯨꯒ ꯐ꯭ꯔꯤꯖꯇ ꯍꯥꯏꯔꯒꯁꯨ ꯐ꯭ꯔꯤꯖꯇ ꯑꯗꯨꯝ ꯂꯩꯅꯤꯀꯣ ꯗꯕꯜ ꯗꯣꯔ ꯁꯤꯡꯒꯜ ꯗꯣꯔ ꯑꯗꯨꯒ ꯁꯥꯏड बाय ꯁꯥꯏड ꯂꯣꯏ ꯌꯥꯗꯣꯏꯅꯤꯀꯣ ꯑꯁꯤꯁꯦ ꯑꯩꯈꯣꯏꯒꯤ 11,200ꯗꯒꯤ ꯑꯗꯨꯝ ꯌꯥꯗꯣꯏꯅꯦꯕꯀꯣ ꯑꯗꯣ ꯇꯤꯚꯤꯗ ꯍꯥꯏꯔꯒꯁꯨ ꯕ꯭ꯔꯗꯔ ꯁꯣꯝꯗ ꯑꯗꯨꯝ ꯍꯥꯏꯐꯦꯠ ꯌꯦꯡꯁꯤꯔꯥ ꯆꯪꯉꯒ ꯕ꯭ꯔꯗꯔ ꯁꯤ ꯇꯤꯚꯤꯁꯤꯡꯁꯨ ꯁꯤ ꯂꯣꯏ ꯂꯩꯔꯦꯀꯣ ꯁꯤꯁꯨ ꯑꯩꯈꯣꯏꯒꯤ ꯁꯨꯞꯅꯇꯒꯤ ꯂꯨꯄꯥ 5,500ꯗꯒꯤꯇꯪ ꯑꯗꯨꯝ ꯍꯧꯗꯣꯏꯅꯦꯕꯀꯣ ꯁꯤꯁꯨ ꯑꯗꯨꯝ ꯂꯧꯕꯤꯕ ꯌꯥꯅꯤꯀꯣ ꯕ꯭ꯔꯗꯔꯅ ꯀꯩꯅꯣ ꯁꯤꯁꯇꯔꯁꯤꯅ ꯑꯩꯒꯤ ꯑꯅꯤꯡꯕ ꯑꯄꯥꯝꯕꯁꯨ ꯈꯟꯗ꯭ꯔꯤꯉꯥꯟꯁꯤꯗ ꯑꯗꯨꯝ ꯌꯥꯅꯤꯗ ꯍꯥꯏ ꯂꯩꯁꯤꯅ ꯑꯗꯨꯝ ꯌꯥꯅꯤꯗ ꯍꯥꯏ ꯂꯩꯁꯤꯅ